ताबीरिबसिंबु मणिपुरी लेचलवारीना तरामना ओक्सबगा लोयना इकोक नोन खुरुमजरी ngasisu mayamgi ngehak pothanabagidamakta manipuri phungawari ama puduna lakjari phungawari asigi mamingna brahmangi hui wari asi mayam punna taminarasi thaina mamangai chauraba leibak amagi chidaida leiba apikpa khungang amada suba nomba yamna tanba suningdaba nipa ama leirami हारिबा नुपा से असुकी मतिक तनमन खिबना महाकी इमुंगी मीसिंगना सुंगनुंग नुंगसिरमदी मरम अदुना महाकु युमदगी तांथोकपिरखि अदुबु सुसु सुनिंगदबा छुबा नोंबा यामना तनबा निपा अदुदी असुम असुम लाकपना महाक लंबी सोरोकता तारकले महाना असुम चटपदा मखोइगी खुलगी मचिल अदुगी मताइदा लबुक लैरिबा अदुगी मपालदा चावरबा हाइबोंग पांबी अमा हौरिबदो महांगना उरी हारिबा हाइबोंग पांबी अदुता फजरबा हाइबोंग चरोंग चरोंग पालिबदो महांगना उबदा यामना चानिंगले मसिदगिदी महांगना हाइबोंग पांबी सिंग अदुगी मरक्ता यावरिबा अमुनबा सिंग अदो कया यामना यावरिबगी हाइबदो महांगना येंगदुना खंगतोकली मदुगी मतुंगदा सुनिंग चटनिंग दबा यामना तनबा निपा अदो हाइबोंग अदुगी मखोंगदा फमलगा यामना का हेन मुनबा हाइबोंग अमदा ममित कुप्तबा मखै येंगलगा लैरी मतौ असुमना हाइबोंग पांबी अदुगी मखोंगदा फमलगा ख्वाइदगी हेन मुनबा हाइबोंग पांबी हाइबोंग अमदा येंगलगा महाना लैरिङै मतम अदुता खुलगी निपा अमा लाक्ली निपा अदुना ए हाय कतन करिनो नंगदी हाइबोंग पांबी अदुगी मखोंगदा फमलगा हाइबोंग अदुगी मतोंदा येंगलगा लैरिबदुबु करिगिनो मतम मदुता कतन नुपा यामतनबा अदुना खुमी ए आइना येंगजरिबसे ख्वाइदगी हेन मुनबा हाइबोंग असिदा येंगजरिबनी मतम मदुता निपा अदुना करिगिनोने अदुक सादौखै येंगलिबदुना मतम मदुता कतन खुमी आइसे हाइबोंग अमुनबा यामना चानिंगलबा अदुना आइना असिसे येंगजरिबनी लाक्लिबा नुपा अदुना कतनगी वा तारगा खुमी हेरा अदुक जौना चानिंगलबदुदी थोक कारगा हेकलगा चाबा याद्रो मदमरुदा कतनना आइसे कारगा हेकपदो तनबदगी फमलगा लैरिबनी कतनगी वादो तारगा निपा अदुना इहे अदुगा कदोबगी ख्वाइदगी हेन मुनबा सिदा नमित अदो कुतब मखै नतिन कुत कुत चोतुना येंगलगा लैरिबदुना करिगी मतमरुदा कतन खुमी ख्वाइदगी हेन मुनबा से असिसे केलकदब कुइद्रबनी हाइजिंग फारबा अदुननी माना का हेन मुनसलिबसी अदुना माना तरकप जगा अदो माना तरकदब जगा अदुदा ngасai aina leplaga yengkhrabani aina famliba jaga simakada taraklani haiba jaga do yenglagani aina famjaribasi mana tarakpaga aina khullaga chagadoribani wafam madu tabada nipa adana loire he katan namuk tanbasiri aige punsida thengadri thengsu thengajaroi matam marda katanna ado amukta hikpiramuba wafam marda nipa aduna hera nasa amak na tawu ngamba thabak adubu migi mateng lobu hongodi chaningdragana sibi chaba ngamdragana tukso aduk tanba nangdi charunu asumna sairamlaga nipa ado gam gam tawja sarisi yengu haramlaga chatki adubu kataldi hoisu haidi maisu haidi sausu sauningdi adumak phamlaga ngasai ख्वाइदगी हेन मुनबा हाइबोंग अदुना तारकदबा जगा अदुदा फमलगा येंखतुना अदुमक लैरी उसिन नाचिन्ना हाइबोंग सिंग अदुगी मरक्ता उचिक खरा पाइसलक्तुना अमुनबा हाइबोंग सिंग अदो थिनगाइदुना सारी मतमरुदा ngसाइदगी मखादा फमलगा केलकप ngairiba कतनना येंगजरिबा अमुनबा हाइबोंग अदो उचेक सिंग अदुना खजितंग लेंगुबदा हाइमुन फारबा हाइबोंग ओइबना मखादा तुप केलकले लाइबक थीबा हाइगद्रा नत्रगना करी हाइगदबनो खंगद्रे कतनना फमलिबा अदुदगी खुदुक अनि मुक्ति हंदोकलगा हाइबोंग अमुनबदो तारगा लेरी मधु उबदा कतनना इहे
ꯑꯩꯒꯤ ꯍꯦꯛ ꯏꯅꯥꯛꯇ ꯇꯥꯔꯝꯂꯕꯗꯤ ꯐꯒꯗꯕꯅꯤ ꯂꯥꯝꯕꯁꯤ ꯑꯣꯟꯊꯣꯛꯅ ꯇꯟꯈ꯭ꯔꯦꯗ ꯀꯅꯥꯒꯨꯝꯕ ꯑꯃꯇꯪ ꯂꯥꯛꯂꯕꯗꯤ ꯃꯁꯤꯁꯦ ꯂꯧꯍꯟꯒꯦ ꯍꯥꯏꯕꯕꯨ ꯑꯁꯨꯝꯅ ꯈꯜꯂꯒ ꯃꯍꯥꯛ ꯂꯩꯔꯤ ꯐꯅꯌꯥꯝ ꯀꯨꯏꯅ ꯂꯩꯔꯕ ꯃꯇꯨꯡ ꯅꯨꯃꯤꯗꯥꯡ ꯋꯥꯏꯔꯝ ꯑꯣꯏꯁꯜꯂꯛꯂꯕꯗ ꯕ꯭ꯔꯥꯍꯃꯟ ꯑꯃ ꯃꯤꯒꯤ ꯎꯁꯣꯞꯀꯤ ꯆꯥꯛ ꯊꯣꯡꯂꯨꯔꯒ ꯍꯜꯂꯛꯄꯣꯏꯔꯦ ꯕ꯭ꯔꯥꯍꯃꯟ ꯑꯗꯨꯅ ꯅꯤꯄꯥ ꯑꯃ ꯍꯩꯕꯣꯡ ꯃꯈꯣꯡꯗ ꯐꯝꯂꯒ ꯂꯩꯔꯤꯕꯗꯣ ꯎꯔꯕꯗꯨꯗ ꯆꯪꯁꯜꯂꯛꯂꯒ ꯅꯤꯄꯥ ꯃꯆꯥ ꯀꯩꯗꯧꯔꯦ ꯅꯪꯗꯤ ꯍꯩꯕꯣꯡ ꯃꯈꯣꯡ ꯑꯗꯨꯗ ꯐꯤꯖꯥꯎ ꯑꯃ ꯏꯜꯂꯒ ꯐꯝꯂꯒ ꯂꯩꯔꯤꯕꯗꯨꯕꯨ ꯀꯩꯗꯧꯕ ꯌꯥꯎꯔꯕꯒꯦ ꯑꯗꯨꯝꯅ ꯍꯪꯂꯛꯄꯗ ꯀꯇꯟꯅ ꯀꯗꯣꯝꯗꯒꯤꯅꯣ ꯑꯩꯒꯥꯁꯦ ꯚꯒꯋꯥꯟ ꯁ꯭ꯔꯤ ꯀ꯭ꯔꯤꯁꯅꯅ ꯑꯩꯒꯤꯗꯃꯛꯇ ꯊꯥꯕꯤꯔꯛꯄ ꯑꯣꯏꯔꯕꯖꯥꯠꯅꯤ ꯕ꯭ꯔꯥꯍꯃꯜꯗꯣ ꯌꯥꯝꯅ ꯉꯛꯅ ꯀꯔꯤꯅꯣꯅꯤ ꯏꯕꯨꯡꯉꯣ ꯅꯪꯅ ꯉꯥꯡꯂꯤꯕꯗꯨꯕꯣ ꯑꯩꯗꯤ ꯀꯔꯤ ꯑꯃꯇ ꯋꯥꯈꯜ ꯇꯥꯗ꯭ꯔꯦ ꯃꯇꯝ ꯑꯗꯨꯗ ꯀꯇꯟꯅ ꯁꯨꯝꯗꯧꯕꯅꯦ ꯑꯁꯤꯗ ꯇꯥꯔꯤꯕ ꯍꯩꯕꯣꯡꯁꯦ ꯑꯩꯅ ꯌꯥꯝꯅ ꯆꯥꯖꯅꯤꯡꯅ ꯉꯁꯥꯏꯗꯒꯤ ꯀꯦꯜꯂꯛꯄ ꯉꯥꯏꯖꯔꯤꯕꯅꯤ ꯉꯁꯥꯏ ꯑꯌꯨꯛꯇꯒꯤ ꯑꯗꯣ ꯏꯁꯣꯔꯅ ꯆꯥꯟꯕꯤꯗꯅ ꯑꯩꯒꯤ ꯑꯋꯥꯕꯗꯨ ꯀꯣꯛꯆꯔꯣ ꯍꯥꯏꯗꯅ ꯅꯨꯡꯊꯤꯜ ꯅꯨꯃꯤꯠ ꯆꯞ ꯌꯨꯡꯕ ꯑꯗꯨꯋꯥꯏꯗ ꯄꯨꯞ ꯍꯦꯛ ꯀꯦꯜꯂꯛꯑꯦ ꯂꯥꯏꯕꯛꯅ ꯊꯤꯔꯤꯕꯁꯨ ꯂꯥꯏ ꯆꯠꯈꯤꯄꯤꯅ ꯈꯦꯠꯇꯣꯛꯈꯤꯗꯅ ꯑꯁ꯭ꯋꯥꯏꯗꯨꯗ ꯍꯦꯛ ꯇꯥꯊꯣꯛꯈ꯭ꯔꯦ ꯑꯗꯣ ꯂꯥꯝꯕ ꯇꯟꯕꯗꯒꯤ ꯑꯩꯁꯨ ꯇꯤꯟꯁꯦ ꯀꯨꯠ ꯆꯣꯠꯂꯒ ꯑꯗꯨꯝ ꯂꯩꯖꯔꯕ ꯋꯥꯐꯝ ꯑꯗꯨ ꯇꯥꯕꯗ ꯕ꯭ꯔꯥꯍꯃꯟ ꯑꯗꯨꯅ ꯅꯪꯗꯤ ꯅꯅꯥꯛꯀ ꯇꯥꯔꯕꯁꯤ ꯐꯥꯎꯕ ꯈꯨꯜꯂꯒ ꯆꯥꯕꯗꯨ ꯍꯦꯛ ꯇꯟꯕ ꯋꯥ ꯑꯣꯏꯔꯦ ꯁꯦ ꯑꯩ ꯈꯨꯟꯕꯤꯔꯝꯒꯦ ꯑꯗꯨꯝꯅ ꯍꯥꯏꯔꯒ ꯕ꯭ꯔꯥꯍꯃꯟ ꯑꯗꯨꯅ ꯁꯦ ꯍꯥꯏꯗꯨꯅ ꯈꯨꯜꯂꯒ ꯄꯤꯔꯤ ꯃꯇꯝ ꯑꯗꯨꯗ ꯀꯇꯜꯅ ꯁꯤꯗꯅꯤꯅꯦ ꯑꯩꯅ ꯚꯒꯋꯥꯟ ꯁ꯭ꯔꯤ ꯀ꯭ꯔꯤꯁꯅꯅ ꯑꯩꯒꯥꯁꯦ ꯊꯥꯕꯤꯔꯛꯄꯅꯤ ꯍꯥꯏꯔꯤꯕꯁꯤ ꯑꯗꯨꯕꯨ ꯑꯩꯒ ꯀꯔꯤꯒꯨꯝꯕ ꯑꯃꯇꯒ ꯅꯤꯖꯍꯧꯒꯦ ꯕ꯭ꯔꯥꯍꯃꯟ ꯑꯗꯨꯅ ꯈꯨꯝꯃꯤ ꯀꯔꯤ ꯑꯃꯨꯛ ꯋꯥꯠꯂꯤꯒꯕ ꯃꯇꯝ ꯑꯗꯨꯗ ꯀꯇꯟꯅ ꯁꯨꯝꯗꯧꯕꯅꯤ ꯍꯩꯕꯣꯡꯁꯤ ꯑꯩꯒꯤ ꯌꯥꯗ ꯑꯃꯨꯛꯇ ꯍꯥꯞꯆꯤꯟꯕꯤꯔꯝꯃꯨ ꯕ꯭ꯔꯥꯍꯃꯟ ꯑꯗꯣ ꯏꯉꯛꯉꯛꯅ ꯅꯅꯥꯛꯇ ꯂꯩꯔꯕꯁꯤ ꯐꯥꯎꯕ ꯅꯌꯥꯗ ꯍꯥꯞꯄꯕꯗꯨꯐꯥꯎ ꯍꯦꯛ ꯇꯟꯕ꯭ꯔꯣ ꯅꯪꯕꯣ ꯀꯇꯟꯅ ꯈꯨꯝꯃꯤ ꯍꯣꯏ ꯈꯔ ꯑꯗꯨꯛ ꯇꯜꯂꯕꯗꯨ ꯐꯔꯦ ꯁꯦ ꯃꯤꯒꯤ ꯃꯇꯦꯡ ꯄꯥꯡꯕꯁꯤ ꯃꯍꯥꯗꯩꯅꯒꯤ ꯃꯁꯛꯅꯤ ꯅꯌꯥꯗꯣ ꯀꯥꯊꯣꯛꯑꯣꯁꯦ ꯀꯇꯟꯗꯣ ꯃꯌꯥ ꯂꯥꯎꯅ ꯀꯥꯊꯣꯛꯏ ꯑꯗꯨꯒ ꯕ꯭ꯔꯥꯍꯃꯟ ꯑꯗꯨꯅ ꯍꯩꯕꯣꯡ ꯑꯗꯣ ꯃꯌꯥ ꯑꯗꯨꯗ ꯏꯟꯕꯤꯔꯤ ꯆꯠꯈ꯭ꯔꯤꯒꯦ ꯇꯧꯔꯕꯗ ꯀꯇꯟꯅ ꯑꯃꯨꯛꯇ ꯉꯥꯏꯕꯤꯈꯣ ꯕ꯭ꯔꯥꯍꯃꯟꯅ ꯀꯔꯤ ꯑꯃꯨꯛ ꯋꯥꯠꯂꯕ ꯀꯇꯟꯅ ꯑꯃꯨꯛ ꯈꯨꯝꯃꯤ ꯈꯗꯥꯡꯁꯤ ꯑꯃꯨꯛꯇ ꯅꯣꯝꯕꯤꯔꯝꯃꯨ ꯑꯣꯟꯊꯣꯛꯅ ꯇꯟꯈ꯭ꯔꯦ ꯈꯗꯥꯡ ꯁꯥꯏꯕꯁꯤ ꯈꯗꯥꯡ ꯆꯣꯛꯊꯈ꯭ꯔꯕ ꯃꯇꯝ ꯑꯗꯨꯗ ꯕ꯭ꯔꯥꯍꯃꯟꯅ ꯅꯣꯛꯂꯒ ꯑꯩꯄꯥ ꯃꯁꯤꯗꯤ ꯍꯧꯅꯕ ꯃꯈꯩ ꯇꯜꯂꯤꯗꯅ ꯁꯦ ꯑꯩ ꯅꯣꯝꯕꯤꯒꯦꯁꯦ ꯑꯗꯨꯝꯅ ꯍꯥꯏꯔꯒ ꯕ꯭ꯔꯥꯍꯃꯟ ꯑꯗꯨꯅ ꯅꯨꯄꯥ ꯃꯆꯥ ꯀꯇꯟ ꯑꯗꯨꯒꯤ ꯈꯗꯥꯡ ꯑꯗꯣ ꯄꯥꯏꯗꯨꯅ ꯍꯩꯕꯣꯡ ꯑꯗꯣ ꯇꯣꯏꯅꯕ ꯈꯗꯥꯡ ꯅꯣꯝꯕꯤꯔꯤ ꯑꯗꯨꯒ ꯆꯥꯍꯟꯅ ꯍꯥꯏꯕꯗꯤ ꯈꯗꯥꯡ ꯅꯣꯝꯍꯟꯅ ꯍꯪꯂꯛꯏ ꯅꯠꯇꯦ ꯅꯪꯕꯨ ꯀꯗꯥꯏꯋꯥꯏꯗꯒꯤꯅꯣ ꯅꯨꯃꯤꯠ ꯇꯥꯁꯜꯂꯛꯂꯦ ꯅꯌꯨꯝꯗ ꯍꯟꯕ ꯌꯥꯗꯕ꯭ꯔꯣ ꯀꯇꯟꯅ ꯈꯨꯝꯃꯤ ꯀꯗꯥꯏꯗꯒꯤ ꯋꯥꯅꯣꯗ ꯑꯩꯁꯦ ꯇꯜꯂꯤ ꯍꯥꯏꯗꯨꯅ ꯌꯨꯝꯒꯤ ꯃꯤꯅ ꯇꯥꯟꯊꯣꯛꯄꯤꯔꯛꯑꯦ ꯃꯐꯝ ꯑꯁꯤꯗ ꯍꯧꯒꯠꯄꯁꯨ ꯇꯜꯂꯦ ꯅꯣꯡꯉꯥꯟꯕ ꯐꯥꯎꯕ ꯑꯁꯤꯗ ꯁꯨꯝ ꯂꯩꯔꯒꯦ ꯈꯜꯂꯦꯗ ꯋꯥꯐꯝ ꯑꯗꯨꯗ ꯕ꯭ꯔꯥꯍꯃꯟ ꯑꯗꯨꯅ ꯁꯨꯝꯗꯧꯔꯁꯤ ꯑꯩꯒꯤꯗꯤ ꯏꯆꯥꯁꯨ ꯏꯁꯨꯁꯨ ꯀꯅꯥꯁꯨ ꯂꯩꯇ꯭ꯔꯦ ꯅꯨꯄꯤ ꯑꯉꯥꯡ ꯑꯃꯠꯇ ꯂꯩꯖꯗ꯭ꯔꯦ ꯑꯩꯒꯤ ꯍꯥꯏꯕꯕꯨ ꯍꯨꯏ ꯑꯃꯈꯛꯇꯪ ꯂꯩꯖꯩ ꯑꯗꯨꯅ ꯅꯪꯁꯨ ꯑꯩꯒꯤꯗ ꯂꯩꯔꯁꯤ ꯑꯩꯒꯤꯗ ꯂꯩꯔꯕꯗꯤ ꯅꯪ ꯊꯕꯛ ꯁꯨꯗꯨꯅ ꯑꯗꯨꯃꯛ ꯂꯩꯔꯒꯗꯕꯅꯤ ꯅꯪꯒꯤ ꯍꯥꯏꯕꯕꯨ ꯃꯐꯝ ꯑꯗꯨꯗ ꯃꯤꯅꯒ ꯕꯥꯇꯣꯟ ꯂꯥꯛꯄ ꯑꯃꯗꯤ ꯄꯣꯠ ꯆꯩ ꯄꯨꯈꯤꯕꯗꯨ ꯑꯗꯨ ꯌꯦꯡꯁꯤꯟꯕ ꯈꯛꯇꯅꯤ ꯑꯗꯨꯁꯨꯅꯦ ꯅꯃꯤꯠꯅ ꯌꯦꯡꯂꯒ ꯅꯪꯅ ꯆꯤꯟꯐꯥ ꯄꯨꯍꯧꯕ ꯈꯛꯇꯅꯤ ꯍꯣꯔꯦꯟ ꯑꯩ ꯂꯥꯛꯂꯒ ꯃꯥ ꯂꯥꯛꯂꯝꯃꯤ ꯃꯥꯅ ꯑꯗꯨ ꯄꯨꯈꯤ ꯍꯥꯏꯕꯅꯆꯤꯡꯕꯗꯣ ꯇꯝꯂꯒ ꯂꯣꯏꯔꯦ ꯑꯗꯨꯒꯤꯗꯃꯛꯇ ꯅꯪꯁꯦ ꯑꯩꯒꯤꯗ ꯂꯩꯔꯁꯤ ꯀꯔꯤ ꯈꯜꯂꯤꯕ ꯋꯥꯐꯝ ꯑꯗꯨꯗ ꯀꯇꯟꯅ ꯍꯣꯏ ꯑꯗꯨꯕꯨ ꯑꯩꯒꯥꯒꯤ ꯌꯨꯝꯗ ꯌꯧꯉꯨꯅꯕ ꯆꯠꯄꯗꯨ ꯑꯣꯟꯊꯣꯛꯅ ꯇꯟꯖꯈ꯭ꯔꯦ ꯕ꯭ꯔꯥꯍꯃꯟ ꯑꯗꯨꯅ ꯑꯩ ꯈꯪꯉꯦ ꯁꯦ ꯑꯩꯒꯤ ꯅꯪꯒꯜ ꯑꯁꯤꯗ ꯀꯥꯈꯠꯂꯣꯁꯦ ꯑꯁꯨꯝꯅ ꯍꯥꯏꯗꯨꯅ ꯕ꯭ꯔꯥꯍꯃꯟ ꯑꯗꯨꯅ ꯀꯇꯜ ꯑꯗꯨꯕꯨ ꯄꯨꯗꯨꯅ ꯃꯌꯨꯝ ꯐꯥꯎꯕ ꯄꯨꯔꯛꯂꯤ ꯃꯌꯨꯝ ꯌꯧꯔꯕꯗ ꯃꯥꯡꯒꯣꯜꯒꯤ ꯙꯥꯔꯤ ꯑꯗꯨꯗ ꯇꯞꯅ ꯊꯥꯔꯤ ꯑꯗꯨꯒ ꯁꯤꯗꯩꯗꯤ ꯑꯩꯒꯤꯗ ꯄꯨꯟꯅ ꯂꯩꯔꯒꯗꯕꯅꯤ ꯑꯗꯨꯒ ꯌꯦꯡꯉꯨꯇꯨ ꯑꯁꯤꯗ ꯂꯩꯔꯤꯕꯁꯤꯅ ꯑꯩꯒꯤ ꯍꯨꯏꯅꯤ ꯐꯔꯦ ꯑꯩꯒꯤ ꯍꯨꯏꯁꯤ ꯃꯃꯤꯡꯅꯅꯦ ꯇꯨꯕꯣꯟꯕꯤ ꯀꯧꯕꯅꯤꯀꯣ ꯅꯈꯣꯏ ꯑꯅꯤ ꯈꯪꯅ ꯆꯥꯟꯅꯔꯣ ꯍꯌꯦꯡꯗꯒꯤꯗꯤ ꯑꯩꯈꯣꯏ ꯁꯤꯗ ꯄꯨꯟꯅ ꯂꯩꯔꯒꯗꯕꯅꯤ ꯑꯁꯨꯝꯅ ꯍꯥꯏꯗꯨꯅ ꯃꯈꯣꯏ ꯕ꯭ꯔꯥꯍꯃꯟ ꯑꯗꯨꯒꯤ ꯃꯌꯨꯝꯗ ꯀꯇꯟꯗꯣ
ꯅꯨꯡꯉꯥꯏꯅ ꯂꯩꯔꯤ꯫ ꯅꯣꯡꯃ ꯅꯤꯅꯤ ꯂꯩꯔꯕ ꯃꯇꯨꯡꯗ ꯕ꯭ꯔꯥꯍꯃꯟ ꯑꯗꯨꯅ ꯍꯥꯏꯕ ꯊꯕꯛ ꯈꯨꯗꯤꯡꯃꯛ ꯀꯇꯟꯅ ꯇꯧꯔꯤ꯫ ꯍꯥꯏꯕꯗꯤ ꯃꯈꯣꯏꯒꯤ ꯌꯨꯝꯗ ꯕ꯭ꯔꯥꯍꯃꯟ ꯑꯗꯨꯕꯨ ꯂꯥꯛꯄꯤꯌꯨ ꯍꯥꯏꯗꯨꯅ ꯕꯥꯇꯣꯟ ꯊꯅꯝꯕ ꯑꯃꯗꯤ ꯃꯈꯣꯏꯒꯤ ꯌꯨꯝꯗꯒꯤ ꯄꯣꯠ ꯆꯩ ꯋꯥꯏꯈꯤꯕ ꯈꯨꯗꯤꯡꯃꯛ ꯃꯥꯅ ꯂꯣꯏꯅꯃꯛ ꯌꯦꯡꯁꯤꯜꯍꯧꯔꯤ꯫ ꯑꯗꯨꯁꯨ ꯐꯝꯂꯒ ꯌꯦꯡꯂꯤꯕꯅꯤ꯫ ꯃꯇꯧ ꯑꯁꯨꯝꯅ ꯂꯩꯔꯛꯂꯕꯗ ꯀꯇꯟꯅ "ꯑꯗꯣ ꯑꯩ ꯑꯍꯥꯎꯕ ꯑꯃꯇꯪ ꯆꯥꯅꯤꯡꯉꯤ꯫ ꯂꯝꯂꯛꯀꯤ ꯁꯥ ꯆꯥꯈꯤꯗꯕ ꯀꯨꯏꯔꯦ, ꯑꯃꯇꯪ ꯆꯥꯖꯅꯤꯡꯉꯤ"꯫ ꯋꯥꯐꯝ ꯑꯗꯨ ꯇꯥꯕꯗ ꯕ꯭ꯔꯥꯍꯃꯟ ꯑꯗꯨꯅ "ꯏꯍꯦ, ꯑꯩꯗꯤ ꯕ꯭ꯔꯥꯍꯃꯟꯅꯤ, ꯑꯗꯨꯅ ꯁꯥ ꯆꯥꯕ ꯌꯥꯗꯦ꯫ ꯑꯗꯨꯅ ꯅꯪꯅꯕꯨ ꯆꯥꯅꯤꯡꯂꯕꯗꯤ ꯐꯔꯦ, ꯑꯩꯒꯤ ꯇꯨꯕꯣꯟꯕꯤꯁꯤꯒ ꯆꯠꯅꯅꯦ ꯉꯥꯏꯍꯥꯛ ꯆꯠꯂꯨꯔꯣ꯫ ꯀꯅꯥ ꯑꯃꯠꯇꯗꯤ ꯍꯥꯏꯗꯣꯛꯀꯅꯨ꯫ ꯅꯈꯣꯏꯒꯤꯗꯃꯛ ꯂꯣꯟꯅ ꯑꯩ ꯁꯥꯗꯣ ꯊꯣꯡꯕꯤꯔꯒꯦ"꯫ ꯑꯗꯨꯝꯅ ꯍꯥꯏꯔꯛꯂꯕꯗ ꯀꯇꯟꯅ "ꯁꯥ ꯇꯥꯟꯕꯗꯤ ꯌꯥꯝꯅ ꯇꯜꯂꯤ, ꯑꯗꯨ ꯁꯥꯗꯤ ꯆꯥꯅꯤꯡꯉꯤ, ꯀꯃꯥꯏꯅ ꯇꯧꯁꯤꯒꯦ"꯫ ꯑꯗꯨꯝꯅ ꯍꯥꯏꯔꯛꯂꯕꯗ ꯕ꯭ꯔꯥꯍꯃꯟ ꯑꯗꯨꯅ ꯐꯔꯦ, ꯇꯨꯕꯣꯟꯕꯤꯁꯤꯗ ꯍꯥꯏꯌꯨ ꯁꯥ ꯐꯥꯔꯛꯑꯣ ꯍꯥꯏꯗꯨꯅ꯫ ꯃꯥꯁꯦ ꯁꯥ ꯐꯥꯕ ꯌꯥꯝꯅ ꯍꯩꯕꯅꯤ꯫ ꯅꯈꯣꯏ ꯑꯅꯤ ꯆꯠꯃꯤꯟꯅꯔꯕꯗꯤ ꯁꯥ ꯑꯃꯗꯤ ꯁꯣꯏꯗꯅ ꯐꯪꯂꯒꯗꯕꯅꯤ꯫ ꯑꯗꯨꯝꯅ ꯍꯥꯏꯔꯛꯂꯕꯗ ꯀꯇꯟꯗꯣ ꯍꯣꯏ ꯍꯥꯏꯗꯨꯅ ꯑꯌꯨꯛ ꯉꯟꯇꯥ ꯁꯥ ꯇꯥꯟꯕ ꯆꯠꯂꯤꯕꯅꯤ ꯍꯥꯏꯗꯨꯅ ꯃꯈꯣꯏꯒꯤ ꯍꯨꯏ ꯇꯨꯕꯣꯟꯕꯤ ꯑꯗꯨꯒ ꯆꯠꯈ꯭ꯔꯦ꯫ ꯐꯅ ꯌꯥꯝꯅ ꯊꯦꯡꯅꯕ ꯐꯥꯎꯕ ꯍꯜꯂꯛꯇ꯭ꯔꯤ꯫ ꯁꯣꯝꯗꯅ ꯀꯞꯇꯧꯔꯤ ꯀꯇꯟꯗꯣ ꯎꯃꯪ ꯑꯃꯒꯤ ꯃꯄꯥꯟꯗ ꯇꯨꯝꯗꯨꯅ ꯂꯩꯊꯣꯛꯂꯤ꯫ ꯑꯗꯨꯗꯨꯒ ꯃꯍꯥꯛꯅ ꯂꯥꯛꯃꯤꯟꯅꯔꯤꯕ ꯍꯨꯏ ꯇꯨꯕꯣꯟꯕꯤ ꯑꯗꯨꯗ "ꯎꯃꯪ ꯃꯅꯨꯡꯗ ꯂꯩꯕ ꯁꯥ ꯑꯃ ꯍꯦꯛꯇꯃꯛ ꯐꯥꯔꯒ ꯄꯨꯔꯛꯎ, ꯑꯩ ꯁꯥ ꯌꯥꯝꯅ ꯆꯥꯅꯤꯡꯉꯤ" ꯍꯥꯏꯗꯨꯅ ꯃꯍꯥꯛꯇꯤ ꯁꯤꯟꯅꯔꯝꯂꯒ ꯅꯨꯡꯉꯥꯏꯅ ꯇꯨꯝꯗꯨꯅ ꯂꯩꯊꯣꯛꯂꯤ꯫ ꯁꯣꯝꯗꯅ ꯀꯝꯗꯧꯔꯤ ꯍꯨꯏ ꯇꯨꯕꯣꯟꯕꯤ ꯑꯗꯣ ꯎꯃꯪ ꯃꯅꯨꯡꯗ ꯆꯪꯁꯤꯟꯈ꯭ꯔꯤ꯫ ꯑꯗꯨꯒ ꯁꯥ ꯂꯩꯕ꯭ꯔꯥ ꯍꯥꯏꯗꯨꯅ ꯀꯣꯏꯊꯤ ꯊꯤꯔꯤ꯫ ꯐꯪꯕ ꯀꯧꯕ ꯂꯩꯇ꯭ꯔꯕꯗ ꯍꯨꯏ ꯑꯗꯨꯁꯨ ꯊꯣꯛꯂꯛꯇ꯭ꯔꯦ꯫ ꯃꯗꯨꯒꯤ ꯃꯇꯨꯡ ꯅꯨꯃꯤꯠ ꯇꯥꯁꯜꯂꯛꯂꯕ ꯐꯥꯎꯕꯗ ꯇꯨꯕꯣꯟꯕꯤꯗꯣ ꯍꯜꯂꯛꯇ꯭ꯔꯤ꯫ ꯃꯁꯤꯗꯒꯤꯗꯤ ꯕ꯭ꯔꯥꯍꯃꯟ ꯑꯗꯨꯅ ꯊꯥꯔꯛꯈꯤꯕ ꯀꯇꯟ ꯅꯨꯄꯥ ꯑꯗꯣ ꯃꯌꯨꯝꯂꯣꯝꯗ ꯍꯜꯂꯛꯂꯤ꯫ ꯃꯇꯝ ꯑꯗꯨꯗ ꯕ꯭ꯔꯥꯍꯃꯟ ꯑꯗꯨꯅ "ꯀꯇꯟ, ꯅꯍꯥꯛ ꯍꯜꯂꯛꯂꯕ꯭ꯔꯥ? ꯀꯗꯥꯏ ꯑꯩꯒꯤ ꯇꯨꯕꯣꯟꯕꯤꯗꯤ"? ꯑꯗꯨꯝꯅ ꯍꯥꯏꯔꯛꯄꯗ ꯀꯇꯟꯅ "ꯈꯪꯗꯦ, ꯁ꯭ꯋꯥꯏꯗ ꯂꯩꯖꯔꯝꯒꯅꯤ, ꯂꯥꯛꯃꯤꯟꯅꯈꯤꯕꯅꯤ" ꯍꯥꯏꯗꯨꯅ ꯈꯨꯝꯂꯛꯂꯤ꯫ ꯕ꯭ꯔꯥꯍꯃꯟ ꯑꯗꯨꯅ "ꯑꯗꯣ ꯐꯔꯦꯅꯦ, ꯁꯥꯗꯤ ꯀꯔꯥꯏꯅꯣ? ꯁꯥ ꯑꯃꯠꯇ ꯐꯥꯔꯛꯇ꯭ꯔꯕꯔꯣ"? ꯑꯗꯨꯝꯅ ꯍꯥꯏꯔꯛꯄꯗ ꯀꯇꯟꯅ "ꯉꯁꯤꯗꯤ ꯁꯥ ꯑꯃꯠꯇ ꯐꯥꯔꯛꯇ꯭ꯔꯦ ꯑꯗꯨꯝꯅ ꯍꯥꯏꯕꯗ ꯕ꯭ꯔꯥꯍꯃꯟ ꯑꯗꯨꯅ "ꯐꯔꯦ, ꯀꯔꯤꯁꯨ ꯀꯥꯏꯕ ꯂꯩꯇꯦ, ꯌꯥꯝꯅ ꯐꯔꯕꯅꯤ, ꯆꯥꯛ ꯂꯣꯏꯔꯕꯅꯤ, ꯆꯠꯊꯣꯛꯅꯕ ꯇꯧꯔꯣ"꯫ ꯑꯁꯨꯝꯅ ꯍꯥꯏꯗꯨꯅ ꯅꯨꯃꯤꯗꯥꯡꯒꯤ ꯆꯥꯛ ꯑꯗꯣ ꯀꯇꯟ ꯌꯥꯎꯅ ꯄꯨꯟꯅ ꯆꯥꯊꯣꯛꯃꯤꯟꯅꯔꯦ꯫ ꯑꯗꯨꯒ ꯕ꯭ꯔꯥꯍꯃꯟ ꯑꯗꯨꯅ ꯍꯨꯏꯒꯤ ꯆꯥꯛ ꯊꯥꯒꯦ ꯍꯥꯏꯗꯨꯅ ꯆꯥꯛ ꯄꯨꯊꯣꯔꯛꯄꯗꯗꯤ ꯆꯥꯛ ꯑꯗꯣ ꯍꯨꯏ ꯑꯗꯨꯗ ꯄꯤꯖꯅꯕ ꯀꯧꯕꯗ ꯍꯨꯏ ꯑꯗꯣ ꯂꯥꯛꯎ ꯍꯥꯏꯕ ꯌꯥꯗ꯭ꯔꯤ꯫ ꯃꯇꯝ ꯑꯗꯨꯗ ꯕ꯭ꯔꯥꯍꯃꯟ ꯑꯗꯨꯅ "ꯇꯨꯕꯣꯟꯕꯤ" ꯍꯥꯏꯗꯨꯅ ꯀꯧꯕꯗ ꯀꯇꯟꯅ "ꯃꯥꯗꯤ ꯎꯃꯪꯗ ꯍꯦꯛꯇꯃꯛ ꯍꯥꯏ"꯫ ꯃꯇꯝ ꯑꯗꯨꯗ ꯕ꯭ꯔꯥꯍꯃꯟꯅ "ꯎꯃꯪꯗ ꯀꯩꯗꯧꯔꯕ"? ꯑꯗꯨꯝꯅ ꯍꯪꯂꯛꯄꯗ ꯀꯇꯟꯅ "ꯀꯩꯁꯨ ꯅꯠꯇꯦꯗ ꯉꯁꯥꯏ ꯎꯃꯪꯗ ꯇꯨꯕꯣꯟꯕꯤꯗꯣ ꯁꯥ ꯇꯥꯟꯕꯗ ꯌꯥꯝꯅ ꯋꯥꯈ꯭ꯔꯕꯅꯤ, ꯍꯥꯏꯖꯒꯦ ꯇꯧꯕꯅꯤ"꯫ ꯋꯥꯐꯝ ꯑꯗꯨꯗ ꯕ꯭ꯔꯥꯍꯃꯟ ꯅꯨꯄꯥꯗꯣ ꯈꯔ ꯆꯤꯡꯅꯗꯨꯅ "ꯍꯥꯏꯌꯨ, ꯀꯩꯗꯧꯔꯕꯅꯣ ꯁꯦꯡꯅ ꯍꯥꯏꯌꯨ"꯫ ꯑꯗꯨꯝꯅ ꯍꯥꯏꯔꯛꯄꯗ ꯕ꯭ꯔꯥꯍꯃꯟ ꯑꯗꯨꯗ ꯀꯇꯟꯅ "ꯃꯥꯗꯤ ꯎꯃꯪ ꯃꯅꯨꯡꯗ ꯁꯥ ꯇꯥꯜꯂꯨꯁꯨ ꯍꯥꯏꯗꯨꯅ ꯆꯪꯁꯤꯟꯈ꯭ꯔꯒ ꯁꯨꯡꯊꯣꯛ ꯊꯣꯛꯂꯛꯇ꯭ꯔꯤ꯫ ꯃꯥꯁꯨ ꯑꯩꯒꯨꯝꯅ ꯇꯟꯕꯗꯒꯤ ꯎꯃꯪ ꯃꯅꯨꯡꯗ ꯇꯨꯝꯗꯨꯅ ꯂꯩꯊꯣꯛꯂꯝꯂꯒꯅꯤ"꯫ ꯋꯥꯐꯝ ꯑꯗꯨ ꯇꯥꯕꯗ ꯕ꯭ꯔꯥꯍꯃꯟ ꯅꯨꯄꯥ ꯑꯗꯣ ꯈꯪꯁꯥꯎ ꯁꯥꯎꯔꯛꯇꯨꯅ "ꯍꯨꯏ ꯑꯗꯣ ꯑꯩꯒꯤꯗꯤ ꯏꯆꯥ ꯁꯛꯅ ꯂꯩꯖꯔꯤꯕꯅꯤ꯫ ꯍꯨꯏ ꯑꯗꯣ ꯑꯩꯒꯤ ꯏꯆꯥ ꯑꯃꯅ ꯌꯥꯝꯅ ꯄꯥꯝꯖꯔꯝꯕꯅꯤ꯫ ꯏꯆꯥꯗꯣ ꯍꯧꯖꯤꯛꯇꯤ ꯅꯣꯡꯒꯥꯈ꯭ꯔꯤ, ꯑꯩꯒꯤ ꯅꯨꯄꯤꯁꯨ ꯅꯣꯡꯒꯥꯈ꯭ꯔꯤ꯫ ꯏꯆꯥ ꯑꯗꯨꯅ ꯊꯝꯕꯤꯔꯝꯕ ꯍꯨꯏ ꯑꯗꯣ ꯑꯩꯒꯤ ꯏꯆꯥꯃꯛꯅꯤ ꯈꯜꯅ ꯌꯥꯝꯅ ꯆꯦꯛꯁꯤꯟꯅ ꯂꯨꯅ ꯊꯝꯖꯔꯤꯕ ꯍꯨꯏꯅꯤ꯫ ꯅꯪꯉꯣꯟꯗꯒꯤꯗꯤ ꯍꯨꯏ ꯑꯗꯨꯅ ꯍꯦꯟꯅ ꯃꯃꯜ ꯌꯥꯝꯂꯤꯕꯅꯤ꯫ ꯅꯪꯒ ꯂꯣꯏꯅꯗꯨꯅ ꯊꯥꯗꯣꯛꯈꯤꯕ ꯑꯩ ꯑꯁꯦ ꯀꯌꯥꯗ ꯄꯪꯂꯕꯅꯣ! ꯑꯗꯨꯒ ꯅꯪꯕꯨ ꯅꯨꯡꯁꯤꯗꯨꯅ ꯅꯪꯒꯤꯗꯃꯛꯇ ꯍꯧꯅꯗꯕ ꯊꯤꯗꯅ ꯅꯪꯒꯤꯗꯃꯛꯇ ꯁꯥ ꯊꯣꯡꯒꯦ ꯈꯜꯂꯨꯔꯤꯕ ꯑꯩ ꯑꯁꯦ ꯀꯌꯥꯗ ꯄꯥꯞ ꯂꯩꯔꯕꯅꯣ! ꯈꯜꯂꯨꯔꯕ ꯋꯥꯈꯜ ꯑꯗꯨꯃꯛꯅ ꯏꯆꯥꯗꯒꯤꯁꯨ ꯍꯦꯟꯅ ꯅꯨꯡꯁꯤꯖꯔꯤꯕ ꯍꯨꯏ ꯑꯗꯣ ꯄꯥꯞ ꯑꯗꯨꯅ ꯃꯔꯝ ꯑꯣꯏꯔꯒ ꯉꯁꯤꯗꯤ ꯃꯥꯡꯂꯦ꯫ ꯑꯩ ꯍꯨꯏ ꯊꯤꯕ ꯆꯠꯂꯕꯅꯤ꯫ ꯅꯪꯁꯨ ꯂꯥꯛꯇꯕ ꯌꯥꯔꯣꯏ, ꯇꯟꯕꯅꯒ ꯆꯠꯅꯔꯣꯏ"꯫ ꯑꯗꯨꯝꯅ ꯍꯥꯏꯔꯛꯄꯗ ꯀꯇꯟꯁꯨ ꯀꯤꯔꯗꯨꯅ ꯕ꯭ꯔꯥꯍꯃꯟ ꯑꯗꯨꯒꯤ ꯃꯇꯨꯡ ꯏꯟꯅꯗꯨꯅ ꯍꯨꯏ ꯊꯤꯕ ꯂꯥꯛꯂꯤ꯫ ꯃꯇꯝꯁꯦ ꯅꯨꯃꯤꯠ ꯄꯨꯡꯇꯥ ꯇꯥꯔꯕꯅꯤ꯫ ꯅꯨꯃꯤꯗꯥꯡꯒꯤ ꯄꯨꯝꯃꯝ ꯃꯝꯂꯕ ꯃꯇꯝꯅꯤ꯫ ꯀꯇꯟ ꯅꯨꯄꯥ ꯑꯗꯨꯗꯤ ꯃꯩꯅꯝ ꯄꯥꯏꯕ ꯇꯜꯂꯤ ꯍꯥꯏꯗꯨꯅ ꯃꯩꯅꯝ ꯑꯃꯠꯇ ꯌꯥꯎꯔꯛꯇꯦ꯫ ꯑꯗꯨꯒ ꯕ꯭ꯔꯥꯍꯃꯟ ꯑꯗꯨꯗꯤ ꯃꯩꯅꯝ ꯑꯗꯣ ꯄꯥꯏꯔꯗꯨꯅ ꯇꯨꯕꯣꯟꯕꯤꯕꯨ ꯀꯧꯔꯗꯨꯅ ꯊꯤꯔꯛꯂꯤ꯫ ꯀꯇꯟ ꯅꯨꯄꯥ ꯑꯗꯨꯅ
सिगी उमंग असida changsinkhibani haibado taklabada brahman nupa aduna katanbu mamang thahallaga tubonbibu kanna kauduna thiba lakli asum thirakpana umang adugi mafam khuding yausallakli matam aduta katan nupa aduna aiga phangadaba manjada hallasiba kaidauge wafam madu tabada brahman nupa aduna sauna karigumba aigi tubonbi phangdrabadi nang mafam masita lehogadabani pullaga thanamgadabani adumna hainaringai hui amanna na hebagi mukhol tarakli khonjal adu tabada brahman nupa ada hui aduna na heriba jaga adomda khonglei thuna paraparap chenselli matam aduta hui tubonbi do sadanbagi lang amata thuraga leiramle sadanba singna thakpa lang aduda thubadigi hui ado machin maya loinamak lang aduna koyet esanduna matum tasallaga yamna wana khanglaga leiramle karigumba nonganbanaga halamlabadi hui ado waman khibna siramlagadabani brahman nupa ado chensillaktuna lang adubu pat thadatli aduga mahaki tubonbi do laukthokuna chejet konsilli hui ado waman khibna phadrak tari masidagidi brahman nipa aduna hui ado tapna nanbiraga mafam jaga adwaida isinga leibra haiduna koilei leiduna thiri uchinna chin pukri masa ama leirambadagi pukri masa adugi mapanda haupa la singju palmana ama mahanga thatlaga maruda ising khara hapladuna hui adugi manakta poraktuna hui adugi mayada insilli hui adusu ising ado yamna hauna thakle khawongnaraga leiramlaba zatni asanma tawduna ising khara thakpadagidi hui ado masa khingkarlakle khajit masa do phajna tekhatuna hui ado brahman aduda chongbu wo lekpu wo tawri madu urbada brahmanna asuk nungsiba hui asibu mangam nida karadraba mirep ama loirubadagi aduna suning daba katan nahakti nangi sunaning tamjakhro umang asta lehoge haibra natragana karaidano amal leirugera nanga thopa tawro ngasidagidi nanga aiga leminaba ngamjararoi adumna hairam laga hui tubonbi do puduna brahman aduga chatkri matam aduda katansu brahman adugi matung asum inarakli brahman aduna aigi tung ilaklanu haiduna sairambadagidi katan nupa do leplaga dumak lehori asum leplambadagi talle haiduna phamlaga muk laikri madugi matung dagidi katan nupa do umang adugi chidaida tuminna tumlaga leithokri brahman nupa adudi mayum jangodaba adumak chatkhi mikup khargi tungda umangdagi chenthorokpa chauraba kaisal singna katan nupa adugi akuibada ngangduna leiri matam maruta katan nupa ado haugatuna chenba phawba hek talledo masidagidi aduk tanba katan nupa ado lamui kaisal sing aduna chensillaktuna haidatuna khudakta hatli asumna tawduna suning daba katan nupa ado mafam aduta thawai mangjakhi somdana brahman nupa ado mahaki hui tubonbi aduga yaman nungaina ahing ado tumki wari asi matang asida loisinjari aina wari asi pathok charakpa matamda soikhilan khiba yaurabasu tabiriba khudimakna pukchil chauna ngapigani mayambu aroibada amuka hanna khurumjari